ꯑꯗꯨ ꯂꯣꯏꯔꯦꯗꯅ ꯉꯁꯥꯏ꯫ ꯏꯅꯦ, ꯅꯣꯏꯕꯨ ꯀꯩꯗꯧꯔꯒꯦ? ꯚꯥꯕ ꯈꯛꯇ ꯇꯧꯁꯦ ꯀꯩꯗꯧꯔꯒꯦ? ꯑꯩ ꯂꯥꯛꯑꯦ, ꯋꯥꯕꯒꯥꯏ ꯀꯩꯅꯣꯗ ꯂꯩ, ꯂꯥꯛꯑꯅꯤ, ꯂꯥꯛꯑꯅꯤ ꯀꯣ꯫ ꯑꯗꯣ ꯑꯦꯌꯥꯔꯄꯣꯔꯠꯇꯁꯨ ꯄꯥꯎꯗꯨ ꯄꯤꯔꯣ꯫ ꯀꯔꯤꯅꯣꯃꯤ ꯅꯣꯏꯕꯨ? ꯀꯨꯝꯊꯔꯣ, MLA ꯀꯨꯝꯊꯔꯛꯑꯦ꯫ ꯑꯗꯨ ꯑꯣꯏꯔꯁꯨ ꯇꯥꯅꯤꯡꯉꯦ ꯍꯥꯏꯕꯅꯤꯗ꯫ ꯑꯗꯨ ꯑꯣꯏꯔꯁꯨ ꯑꯩꯈꯣꯏ ꯇꯥꯖꯒꯦ, ꯑꯗꯨꯒ ꯅꯣꯏꯅ ꯇꯧꯔꯤꯕꯁꯦ ꯇꯧ꯫ ꯑꯩꯈꯣꯏ ꯑꯉꯝꯕ ꯍꯣꯠꯅꯒꯦ꯫ ꯃꯥꯒꯤ ꯀꯩꯅꯣ ꯇꯧꯕ ꯌꯥꯏ ꯍꯥꯏꯕ꯫ ꯏꯅꯦ, ꯑꯩ ꯉꯥꯛꯇꯪ ꯌꯥꯔꯦ꯫ ꯑꯩꯒ ꯋꯥꯔꯤ ꯁꯥꯟꯅꯁꯦ, ꯏꯅꯦ, ꯑꯃꯨꯛꯇꯪ꯫ ꯅꯠꯇꯦ, ꯅꯠꯇꯦ, ꯁꯥꯔ, ꯅꯠꯇꯦ, ꯁꯥꯔ ꯍꯣꯏ, ꯅꯠꯇꯦ, ꯁꯥꯔ ꯍꯣꯏ, ꯅꯠꯇꯦ꯫ ꯁꯥꯔ ꯍꯣꯏꯗꯤꯅꯦ, ꯁꯥꯔ꯫ ꯏꯟꯗꯤꯌꯥ ꯒꯣꯔꯃꯦꯟꯒꯤꯅꯦ, ꯃꯈꯥꯗ ꯂꯩꯕꯅꯦ꯫ ꯁꯥꯔꯗꯤ ꯃꯌꯥꯝꯅ ꯚꯣꯠ ꯄꯤꯔ ꯀꯥꯕ ꯅꯠꯇ꯭ꯔꯣ? ꯉꯥꯏꯈꯣꯕꯀꯣ, ꯏꯅꯦ, ꯋꯥ ꯑꯃ ꯍꯥꯏꯒꯦꯕ꯫ ꯀꯩꯅꯣ ꯇꯧꯕꯤꯒꯅꯨ꯫ ꯅꯣꯏꯅ ꯄꯥꯝꯃꯤꯕ ꯄꯣꯠꯁꯦ, ꯅꯣꯏ ꯉꯥꯏꯈꯣꯕ, ꯑꯩ ꯋꯥ ꯑꯝꯇ ꯍꯥꯏꯒꯦꯕ꯫ ꯉꯥꯡꯕꯁꯤ ꯑꯝꯇ ꯇꯥꯕꯤꯔꯣꯕ꯫ ꯇꯥꯏ, ꯍꯥꯏꯔꯣ꯫ ꯅꯣꯏꯅ, ꯏꯅꯦ, ꯉꯔꯥꯡꯗꯤ ꯅꯠꯇꯦ, ꯏꯅꯦꯒ ꯑꯩꯒ ꯇꯧꯃꯤꯟꯅꯔꯤꯁꯦ꯫ ꯆꯨꯝꯃꯤꯀꯣ? ꯄꯥꯝꯃꯤꯕ ꯄꯣꯠꯇꯣ ꯑꯗꯨꯗꯨꯒꯤꯅꯦ ꯁꯤꯒꯤ ꯆꯠꯂꯤꯕꯁꯦ꯫ ꯑꯗꯨ ꯁꯥꯔꯅ ꯑꯩꯈꯣꯏꯗ ꯕꯦꯕꯥꯔ ꯇꯧꯕ ꯃꯌꯥꯝꯅ ꯇꯧꯔꯤꯁꯦ ꯑꯩꯁꯨ ꯁꯧꯒꯠꯆꯩ ꯍꯥꯏꯕ ꯋꯥꯅꯤ꯫ ꯁꯧꯒꯠꯂꯦ꯫ ꯄꯥꯝꯖꯗꯦ, ꯄꯥꯝꯃꯤ ꯍꯥꯏꯕ ꯌꯥꯕ ꯉꯥꯛꯇꯪ ꯉꯥꯏꯕꯤꯌꯨ, ꯉꯥꯛꯇꯪ ꯉꯥꯏꯕꯤꯌꯨ꯫ ꯑꯩꯅ ꯍꯥꯏꯗꯕ ꯌꯥꯗꯦ꯫ ꯌꯥꯗꯦ, ꯌꯥꯗꯦ, ꯁꯥꯔ꯫ ꯏꯅꯦ, ꯑꯝꯇ ꯉꯥꯏꯈꯣ꯫ ꯀꯩꯅꯣ, ꯅꯣꯏ ꯀꯩꯗꯧ ꯂꯩꯅꯣ? ꯅꯠꯇꯦꯕ, ꯁꯥꯔ꯫ ꯑꯩꯒꯤ ꯃꯤꯡ ꯁꯅꯥꯕꯥꯝ ꯑꯣꯡꯕꯤ ꯈꯝꯕꯤ ꯂꯩꯃ꯫ ꯑꯩꯈꯣꯏꯅ ꯉꯁꯤ ꯕꯟ ꯁꯧꯒꯠꯆꯔꯤꯕ ꯃꯐꯝ ꯑꯁꯤ ꯏꯃꯥ ꯃꯥꯔꯀꯦꯠ, ꯂꯝꯈꯥꯏ ꯕꯖꯥꯔ, ꯍꯤꯌꯥꯡꯂꯝ ꯋꯥꯕꯒꯥꯏ ꯍꯥꯏꯔꯤꯕ ꯃꯐꯝꯁꯤꯒꯤ ꯏꯃꯥ ꯏꯕꯦꯟꯁꯤꯡꯅ, ꯑꯩꯈꯣꯏ ꯀꯂꯕ ꯃꯩꯔꯥ ꯄꯥꯏꯕꯤꯁꯤꯡꯅ ꯁꯧꯒꯠꯆꯕꯅꯤ꯫ ꯁꯧꯒꯠꯄꯒꯤ ꯃꯔꯝꯗꯤ ꯉꯍꯥꯟ ꯇꯥꯡ 10ꯗꯒꯤ ꯑꯩꯈꯣꯏ GSDꯅ ꯋꯥꯡꯈꯩ ꯑꯉꯣꯝ ꯂꯩꯀꯥꯏꯒꯤ ꯋꯥꯟ ꯀ꯭ꯂꯕꯇ ꯑꯩꯈꯣꯏ ꯉꯁꯤ ꯐꯥꯎꯗ ꯆꯠꯊꯔꯛꯄꯁꯤꯗ ꯑꯩꯈꯣꯏꯅ ꯁꯔꯀꯥꯔꯗ ꯁꯦꯟꯁꯁ ꯍꯥꯟꯅ ꯇꯧꯕ ꯌꯥꯔꯣꯏ, NRC ꯍꯥꯟꯅ ꯆꯠꯅꯍꯜꯂꯨ ꯍꯥꯏꯕꯁꯤꯗ ꯁꯔꯀꯥꯔꯅ ꯉꯁꯤ ꯐꯥꯎꯗ ꯌꯥꯏꯇꯣꯡ ꯈꯝꯗꯣꯡꯕꯁꯤꯡꯁꯤꯅ ꯇꯥꯗꯗꯅ ꯂꯩꯔꯤꯕꯁꯤꯒꯤ ꯑꯩꯈꯣꯏ ꯌꯥꯅꯤꯡꯗꯕ ꯎꯠꯄ ꯑꯣꯏꯅ JFCꯅ ꯅꯨꯃꯤꯠ ꯅꯤꯅꯤꯒꯤ ꯂꯥꯎꯊꯣꯛꯈꯤꯕ ꯕꯟ ꯑꯁꯤꯗ ꯑꯩꯈꯣꯏ ꯑꯀꯣꯏꯕꯒꯤ ꯋꯥꯕꯒꯥꯏ ꯑꯃꯁꯨꯡ ꯍꯤꯌꯥꯡꯂꯝꯗ ꯂꯩꯔꯤꯕ, ꯋꯥꯕꯒꯥꯏ ꯂꯝꯈꯥꯏ ꯕꯖꯥꯔꯗ ꯂꯩꯔꯤꯕ ꯏꯃꯥ ꯏꯕꯦꯟ ꯃꯌꯥꯝꯁꯤꯅ ꯁꯧꯒꯠꯆꯕꯅꯤ꯫ ꯑꯗꯨꯅ JFCꯅ ꯆꯪꯁꯤꯜꯂꯛꯄ ꯈꯣꯡꯖꯪꯗ ꯑꯩꯈꯣꯏ ꯂꯝꯗꯝꯁꯤꯒꯤ ꯏꯃꯥꯁꯤꯡꯅ ꯑꯩꯈꯣꯏ ꯃꯅꯤꯄꯨꯔ ꯀꯟꯕꯩꯗꯃꯛꯇꯗꯤ ꯑꯩꯈꯣꯏ ꯆꯪꯁꯤꯟꯒꯅꯤ꯫ ꯑꯗꯨꯒ ꯑꯩꯈꯣꯏꯅ ꯌꯥꯝꯅ ꯄꯦꯟꯖꯗꯕ ꯑꯃꯅ ꯉꯁꯤꯃꯛꯇꯗꯁꯨ ꯑꯩꯈꯣꯏꯅ ꯃꯅꯤꯄꯨꯔꯒꯤ ꯑꯁꯨꯛ ꯂꯨꯈ꯭ꯔꯕ ꯇꯥꯟꯖꯥ ꯑꯁꯤꯗ ꯑꯩꯈꯣꯏꯅ ꯃꯊꯧ ꯂꯩꯇꯅ ꯒꯥꯔꯤ ꯃꯌꯥꯝ ꯊꯧꯕ ꯄ꯭ꯔꯖꯥꯁꯤꯅ ꯑꯩꯈꯣꯏ ꯇꯧꯐꯝ ꯊꯣꯛꯏ ꯍꯥꯏꯅ ꯑꯩꯈꯣꯏ ꯆꯞ ꯃꯥꯟꯅꯅ ꯍꯧꯃꯤꯟꯅꯗꯕ, ꯑꯗꯒꯤꯗꯤ ꯑꯩꯈꯣꯏꯗꯤ ꯁꯔꯀꯥꯔꯒꯤ ꯏꯝꯄ꯭ꯂꯣꯏꯃꯦꯟꯁꯤꯡꯁꯤꯅ ꯑꯩꯈꯣꯏꯗ ꯑꯩꯈꯣꯏꯗꯤ ꯁꯔꯀꯥꯔꯒꯤ ꯃꯆꯨꯝ ꯆꯥꯔꯕꯅꯤ ꯍꯥꯏꯗꯨꯅ ꯃꯈꯣꯏꯅ ꯇꯨꯃꯤꯟꯅ ꯂꯩꯊꯣꯛꯄ, ꯑꯩꯈꯣꯏꯅ ꯕꯟ ꯑꯁꯤꯗ ꯁꯧꯒꯠꯇꯕ, ꯉꯁꯤ ꯑꯩꯈꯣꯏꯅ ꯕꯟꯁꯤ ꯇꯧꯍꯧꯗꯕ ꯇꯥꯔꯒꯗꯤ ꯑꯩꯈꯣꯏꯒꯤ ꯃꯅꯤꯄꯨꯔꯒꯤ ꯐꯤꯕꯝꯁꯦ ꯀꯔꯤ ꯑꯣꯏꯅꯤ ꯍꯥꯏꯕꯁꯦ ꯃꯈꯣꯏ ꯃꯈꯣꯏꯒꯤ ꯋꯥꯈꯜꯂꯣꯟꯗ ꯈꯟꯖꯗꯕ, ꯂꯥꯏꯔꯤꯛ ꯂꯥꯏꯁꯨ ꯍꯩꯕ ꯃꯌꯥꯝꯁꯤꯅ ꯃꯅꯤꯄꯨꯔ ꯊꯨꯒꯥꯏꯒꯗꯧꯔꯤ꯫ ꯑꯗꯨꯗꯨꯅ ꯃꯌꯥꯝꯗ ꯑꯩꯅ ꯍꯥꯏꯖꯅꯤꯡꯕꯗꯤ, ꯃꯈꯣꯏꯅ ꯇ꯭ꯔꯦꯅꯤꯡ ꯇꯧꯔꯅꯤ ꯍꯥꯏꯔꯤꯕ ꯃꯐꯝꯁꯤꯡꯁꯤꯗ, ꯇ꯭ꯔꯦꯅꯤꯡ ꯃꯐꯝꯁꯤꯗ ꯆꯠꯂꯤꯕ ꯏꯕꯨꯡ ꯏꯄ꯭ꯋꯥꯁꯤꯡ, ꯏꯃꯥ ꯏꯕꯦꯟꯁꯤꯡ ꯈꯪꯕꯤꯔꯒꯗꯤ ꯃꯁꯤ ꯂꯩꯀꯥꯏ ꯂꯩꯀꯥꯏꯅ, ꯂꯩꯀꯥꯏꯗꯒꯤ ꯇꯥꯟꯊꯣꯛꯄꯤꯕ, ꯑꯀꯟꯕ ꯑꯦꯛꯁꯟ ꯑꯃ ꯂꯧꯈꯠꯂꯒ ꯌꯥꯔꯣꯏ ꯍꯥꯏꯕ ꯄꯔꯥꯗꯨ ꯇꯝꯕꯤꯍꯧꯗ꯭ꯔꯒꯗꯤ ꯑꯩꯈꯣꯏꯒꯤ ꯃꯅꯤꯄꯨꯔꯁꯦ ꯃꯨꯠꯀꯅꯤ ꯍꯥꯏꯕꯗꯨ ꯉꯁꯤ ꯑꯩꯈꯣꯏꯅ ꯕꯟꯁꯤ ꯑꯩꯈꯣꯏꯅ ꯁꯧꯒꯠꯆꯕꯒ ꯂꯣꯏꯅꯅ ꯃꯌꯥꯝꯗ ꯑꯄꯤꯜ ꯇꯧꯖꯔꯤ꯫ ꯄꯨꯝꯅꯃꯛꯄꯨ ꯈꯨꯔꯨꯝꯖꯔꯤ꯫ ꯋꯥꯔꯤ ꯁꯥꯟꯅꯈꯤꯒꯦ ꯍꯥꯏꯕ꯫ ꯑꯩꯈꯣꯏꯅ ꯁꯤꯗ ꯅꯨꯡꯁꯥ ꯌꯥꯏꯔꯤꯁꯦ ꯑꯩꯈꯣꯏ ꯀꯩ ꯀꯥꯟꯅꯔꯤꯒꯦ ꯍꯥꯏꯕꯅꯤꯗ? ꯑꯩꯈꯣꯏ ꯇꯣꯂꯣꯞ ꯐꯪꯕ꯭ꯔꯣ ꯁꯤꯗ ꯑꯩꯈꯣꯏ ꯐꯪꯕ꯭ꯔꯥ? ꯑꯩꯈꯣꯏ ꯌꯨꯝ ꯂꯩꯇꯕ꯭ꯔꯣ? ꯑꯩꯈꯣꯏ ꯌꯨꯝ ꯂꯩꯇꯕ꯭ꯔꯣꯕ? ꯑꯩꯈꯣꯏ ꯇꯧꯕ ꯌꯥꯏꯌꯦ꯫ ꯑꯩꯈꯣꯏ ꯂꯣꯏ ꯄꯣꯊꯥꯕ ꯌꯥꯏꯌꯦ꯫ ꯐꯥꯒꯤ ꯁꯤꯕꯣ? ꯑꯩꯈꯣꯏ ꯐꯥꯒꯤ ꯑꯩꯈꯣꯏ ꯋꯥꯔꯤ ꯁꯥꯟꯅꯁꯤ, ꯀꯨꯝꯍꯜꯂꯛꯑꯣꯕ꯫ ꯁꯥꯔ, ꯃꯌꯥꯝ ꯈꯟꯅꯔꯦ꯫ ꯐꯣꯟ ꯁꯨꯡꯇꯥ ꯇꯥꯗꯦ꯫ ꯀꯔꯝꯕ ꯃꯑꯣꯡꯗꯅꯣ ꯈꯟꯅ ꯈꯟꯅ ꯁꯨꯝ ꯀꯔꯝꯕ ꯃꯑꯣꯡꯗꯅꯣ ꯈꯟꯅꯕꯤꯁꯦ? ꯀ꯭ꯋꯥꯇꯔꯗ ꯆꯠꯂꯒ ꯅꯨꯡꯉꯥꯏꯅ ꯏꯁꯤꯡ ꯊꯛꯑꯁꯨ ꯆꯞ ꯆꯥꯅ ꯈꯣꯡ ꯆꯠꯂꯒꯗꯧꯅꯤ꯫ ꯑꯩꯈꯣꯏꯅ ꯍꯥꯏꯔꯤ ꯇꯥꯕꯤꯌꯣ꯫ ꯃꯈꯣꯡ ꯅꯥꯗꯧꯅ ꯍꯜꯂꯣ꯫ ꯉꯁꯥꯏ ꯃꯈꯣꯡ ꯆꯠꯂꯝꯃꯤꯗꯨꯅ ꯃꯈꯣꯡꯅ꯫ ꯁꯤꯒꯗ꯭ꯔꯣ? ꯇꯧꯒꯅꯨ꯫ ꯅꯣꯏ ꯅꯣꯏ ꯇꯧ ꯂꯣꯏ ꯌꯥꯎꯔꯤꯅꯤ꯫ ꯉꯁꯥꯏ ꯑꯌꯨꯛ ꯄꯨꯡ 6, 7ꯇ ꯊꯣꯛꯂꯛꯑꯁꯨ ꯆꯥꯛ ꯆꯥꯗꯕꯤ, ꯆꯥ ꯐꯥꯎ ꯊꯛꯇꯕꯤ꯫ ꯑꯩꯈꯣꯏ ꯁꯤ ꯂꯩꯔꯦ꯫ ꯑꯗꯨꯅ ꯍꯥꯏꯔꯝꯃꯣꯕ꯫ ꯑꯩꯈꯣꯏ ꯀꯩꯝ ꯍꯥꯏꯔꯣꯏꯕ꯫ ꯑꯗꯣ ꯑꯩꯈꯣꯏ ꯒꯥꯔꯤ ꯊꯨꯒꯥꯏꯗꯧ ꯈꯣꯠꯇꯧ ꯀꯩꯝ ꯅꯠꯇꯦ ꯍꯥꯏꯕ ꯄꯣꯠꯇꯣ꯫ ꯀꯩꯁꯨ ꯇꯧꯔꯣꯏ ꯍꯥꯏꯕ꯫ ꯋꯥꯍꯩ ꯑꯃꯇꯁꯨ ꯍꯥꯏꯔꯝꯗꯅ MLAꯅꯦ ꯆꯥꯛ ꯆꯥꯗꯧꯔꯤꯁꯦ ꯀꯔꯤꯒꯤꯅꯣ? ꯃꯣꯏ ꯁꯔꯨꯛ ꯌꯥꯎꯗ꯭ꯔꯣ? ꯄꯤꯊꯔꯛꯑꯣ꯫ ꯍꯥꯏꯐꯦꯠ ꯆꯤꯟꯊꯔꯒ, "ꯅꯣꯏꯗꯣ ꯁꯨꯃꯥꯏꯅ ꯇꯧ, ꯇꯧꯕꯤꯌꯣ, ꯑꯩꯈꯣꯏꯁꯨ ꯃꯇꯦꯡ ꯄꯥꯡꯖꯒꯦ" ꯍꯥꯏꯒ, ꯑꯗꯨ ꯑꯣꯏꯔꯦ ꯍꯥꯏ ꯆꯩꯉꯣꯟꯗ꯫ ꯑꯗꯨꯅꯦ ꯐꯖꯕ ꯍꯦꯜꯂꯦ ꯄꯣꯠꯇꯣ꯫ ꯁꯤ ꯑꯩꯈꯣꯏꯅ ꯇꯧꯔꯤꯁꯦ ꯃꯥ ꯃꯔꯝ ꯆꯥꯏ ꯆꯥꯗꯦ, ꯑꯗꯨꯅ ꯍꯥꯏꯕꯤꯔꯝꯃꯣ MLAꯅ꯫ ꯑꯗꯨ ꯑꯣꯏꯔꯗꯤ ꯑꯩꯈꯣꯏ ꯌꯥꯏ꯫ ꯑꯩꯈꯣꯏ ꯀꯩꯅꯣ ꯇꯣꯛꯆꯒꯦ ꯈꯨꯗꯛꯇ꯫ ꯑꯩꯈꯣꯏ ꯀꯩꯁꯨ ꯍꯥꯏꯔꯣꯏꯕ꯫ ꯁꯥꯔꯗꯣ ꯍꯥꯏꯕꯤꯌꯣ꯫ ꯃꯌꯥꯝꯁꯤꯗ ꯃꯥ ꯃꯅꯤꯄꯨꯔꯁꯤꯗ ꯄꯣꯛꯄꯅꯤ, ꯃꯅꯤꯄꯨꯔꯒꯤ ꯂꯩꯍꯥꯎꯁꯨ ꯆꯥꯎꯕꯅꯤ꯫ ꯍꯧꯖꯤꯛ ꯃꯅꯤꯄꯨꯔꯗ ꯂꯣꯛꯄ ꯃꯇꯝꯗ ꯃꯥ ꯀꯗꯥꯏ ꯂꯩꯗꯧꯔꯤ? ꯗꯦꯜꯂꯤꯒꯤ ꯐ꯭ꯂꯦꯠꯇ ꯂꯩ ꯌꯥꯗ꯭ꯔꯣ? ꯑꯗꯨꯗ ꯌꯥꯏ ꯌꯥꯗꯦ꯫ ꯃꯌꯥꯝꯅ ꯇꯧꯔꯤꯁꯦ ꯆꯨꯝꯃꯤ ꯆꯨꯝꯗꯦ ꯑꯗꯨꯗ ꯍꯥꯏꯕꯤꯔꯝꯃꯣ꯫ ꯀꯨꯝꯊꯔ ꯍꯥꯏꯕꯤꯔꯝꯃꯣ꯫ ꯍꯥꯏꯌꯨ, ꯍꯥꯏꯌꯨ, ꯍꯥꯏꯌꯨ꯫ ꯀꯨꯝꯊꯔ ꯍꯥꯏꯕꯤꯔꯝꯃꯣ꯫ ꯌꯥꯝ ꯊꯨꯅ ꯍꯥꯏꯌꯨ꯫ ꯁꯤ ꯏꯁꯇꯥꯐ ꯃꯨꯊꯠꯂꯣ꯫ ꯍꯪꯉꯦꯕ, ꯃꯣꯏꯅ ꯍꯥꯏꯔꯣꯕ꯫ ꯀꯔꯤ ꯊꯤꯡꯕꯤꯒꯅꯨ ꯍꯥꯏꯕꯅꯤꯅꯦ꯫ ꯑꯩꯈꯣꯏꯒꯤ ꯗꯦꯕ ꯀꯔꯃ, ꯃꯩ, ꯏꯁꯤꯡ, ꯑꯅꯥ ꯑꯌꯦꯛꯅꯆꯤꯡꯕꯗꯤ ꯈꯪꯗꯣꯛꯄꯤꯔꯒ ꯊꯥꯕꯤꯌꯨ꯫ ꯃꯔꯝ ꯑꯗꯨꯅ ꯈꯔꯅ ꯑꯁꯣꯝ ꯇꯧꯔꯦ, ꯑꯗꯨꯒ ꯁꯣꯝꯗꯁꯨ ꯅꯠꯇꯦ꯫ ꯁꯨꯃꯥꯏꯅ ꯇꯧꯋꯦ꯫ ꯅꯝꯕꯔꯗꯨ ꯁꯪꯒꯤꯇꯥꯒꯤꯅꯦꯕ ꯑꯩꯈꯣꯏꯒꯤ ꯁꯤꯁꯦ꯫ ꯔꯥꯅꯤꯇꯥꯁꯨ ꯐꯣꯟ ꯐꯣꯇꯣ ꯀꯥꯞꯄ ꯂꯥꯛꯑꯣ꯫ ꯌꯥꯔꯣꯏ, ꯃꯤ ꯑꯆꯠꯄ ꯈꯔ ꯑꯅꯛꯄ ꯈꯔ ꯀꯥꯞꯈ꯭ꯔꯒꯦ꯫ ꯒꯥꯔꯤ ꯑꯃ ꯁꯦꯝꯕ ꯃꯥꯜꯂꯤꯅꯦ, ꯒꯥꯔꯤ꯫ ꯄꯩꯁꯥ ꯀꯛꯇꯕ ꯌꯥꯏꯌꯦ, ꯀꯩꯁꯨ ꯀꯥꯏꯗꯤꯌꯦ꯫ ꯅꯠꯇꯤꯌꯦ꯫ ꯑꯩ ꯋꯥ ꯑꯃ ꯍꯥꯏꯒꯦꯕꯀꯣ, ꯅꯣꯡꯃ ꯀꯥꯞꯇꯕꯒꯤ ꯅꯠꯇꯦꯕ, ꯑꯔꯣꯏꯕꯅꯦꯕ꯫ ꯆꯠꯄ ꯌꯥꯔꯣꯏ, ꯂꯝꯕꯤ ꯆꯠꯄ ꯌꯥꯔꯣꯏ ꯉꯁꯤꯁꯦ꯫